ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯐꯤꯐꯥ ꯋꯥꯔꯜ ꯀꯞ 2026 11 ꯖꯨꯟꯗꯒꯤ ꯍꯧꯔꯒꯅꯤ꯫ ꯐꯨꯠꯕꯣꯜꯒꯤ ꯈ꯭ꯋꯥꯏꯗꯒꯤ ꯆꯥꯎꯕ ꯄ꯭ꯂꯦꯠꯐꯣꯔꯝ ꯑꯁꯤꯗ ꯋꯥꯔꯜꯒꯤ ꯒ꯭ꯔꯦꯇꯦꯁ ꯄ꯭ꯂꯦꯌꯔꯁꯤꯡꯅ ꯃꯈꯣꯏꯒꯤ ꯄꯔꯐꯣꯔꯃꯦꯟꯁꯅ ꯃꯤꯌꯥꯝꯅ ꯃꯇꯝ ꯀꯨꯏꯅ ꯅꯤꯡꯁꯤꯡꯅꯍꯧꯒꯗꯧꯕ ꯏꯝꯄ꯭ꯔꯦꯁꯟ ꯁꯦꯝꯅꯩ꯫ ꯐꯤꯜꯗ ꯒꯣꯜ ꯁ꯭ꯀꯣꯔ ꯇꯧꯕ ꯄ꯭ꯂꯦꯌꯔ ꯑꯃꯒꯤ ꯈ꯭ꯋꯥꯏꯗꯒꯤ ꯆꯥꯎꯕ ꯑꯦꯆꯤꯞꯃꯦꯟ ꯑꯣꯏꯅ ꯂꯧꯅꯩ, ꯑꯗꯨꯕꯨ ꯋꯥꯔꯜ ꯀꯞꯇ ꯑꯁꯨꯝꯅ ꯀꯟꯇꯤꯅ꯭ꯌꯨ ꯇꯧꯕ ꯉꯝꯕ ꯑꯁꯤ ꯑꯔꯨꯕ ꯑꯣꯏꯅ ꯂꯧꯅꯩ꯫ ꯋꯥꯔꯜ ꯀꯞ 2026ꯇ ꯑꯃꯨꯛ ꯍꯟꯅ ꯄ꯭ꯔꯤꯊꯤꯕꯤ ꯄꯨꯝꯕꯒꯤ ꯃꯤꯠꯌꯦꯡ, ꯃꯔꯨꯑꯣꯏꯅ ꯃꯦꯁꯤ ꯑꯃꯗꯤ ꯑꯦꯝꯕꯥꯄꯦꯒꯨꯝꯕ ꯄ꯭ꯂꯦꯌꯔꯁꯤꯡꯒꯤ ꯄꯔꯐꯣꯔꯃꯦꯟꯁ ꯑꯃꯗꯤ ꯔꯦꯀꯣꯔꯗꯇ ꯊꯝꯒꯗꯧꯔꯤ꯫ ꯂꯤꯁ ꯑꯁꯤꯗ ꯃꯁꯥ ꯃꯁꯥꯒꯤ ꯐꯤꯕꯝꯕꯨ ꯑꯃꯨꯛ ꯍꯟꯅ ꯃꯄꯥꯡꯒꯜ ꯀꯟꯈꯠꯅꯕ ꯄ꯭ꯂꯦꯌꯔꯁꯤꯡ ꯑꯁꯤꯅ ꯍꯣꯠꯅꯒꯗꯧꯔꯤ꯫ ꯚꯤꯗꯤꯑꯣ ꯑꯁꯤꯗ ꯐꯤꯐꯥ ꯋꯥꯔꯜ ꯀꯞꯀꯤ ꯏꯇꯤꯍꯥꯁꯇ ꯈ꯭ꯋꯥꯏꯗꯒꯤ ꯌꯥꯝꯅ ꯒꯣꯜ ꯁ꯭ꯀꯣꯔ ꯇꯧꯈꯤꯕ ꯑꯗꯨꯒꯨꯝꯕ ꯄ꯭ꯂꯦꯌꯔ ꯇꯔꯦꯠꯀꯤ ꯃꯔꯝꯗ ꯈꯪꯃꯤꯟꯅꯁꯤ꯫ ꯖꯔꯃꯅꯤꯒꯤ ꯐꯣꯔꯃꯔ ꯁ꯭ꯇꯥꯔ ꯁ꯭ꯇ꯭ꯔꯥꯏꯀꯔ ꯃꯤꯔꯣꯁ꯭ꯂꯥꯚ ꯀ꯭ꯂꯣꯁ ꯋꯥꯔꯜ ꯀꯞ ꯏꯇꯤꯍꯥꯁꯀꯤ ꯈ꯭ꯋꯥꯏꯗꯒꯤ ꯁꯛꯁꯦꯁ ꯒꯣꯜ ꯁ꯭ꯀꯣꯔꯔꯅꯤ꯫ ꯃꯍꯥꯛꯅ 2002ꯗꯒꯤꯅ 2014ꯒꯤ ꯃꯔꯛꯇ ꯋꯥꯔꯜ ꯀꯞ ꯃꯔꯤꯔꯛ ꯁꯥꯟꯅꯈꯤ ꯑꯃꯗꯤ ꯃꯦꯆ 24ꯗ ꯄꯨꯟꯅ ꯒꯣꯜ 16 ꯁ꯭ꯀꯣꯔ ꯇꯧꯈꯤ꯫ ꯀ꯭ꯂꯣꯁꯅ 2002 ꯑꯃꯗꯤ 2006 ꯋꯥꯔꯜ ꯀꯞꯇ ꯒꯣꯜ ꯃꯉꯥ ꯃꯉꯥ ꯁ꯭ꯀꯣꯔ ꯇꯧꯈꯤ, ꯑꯗꯨꯒ 2010ꯗ ꯃꯍꯥꯛꯅ ꯒꯣꯜ ꯃꯔꯤ ꯁ꯭ꯀꯣꯔ ꯇꯧꯈꯤ꯫ 2014ꯗ ꯁꯥꯟꯅꯈꯤꯕ ꯃꯍꯥꯛꯀꯤ ꯑꯔꯣꯏꯕ ꯋꯥꯔꯜ ꯀꯞꯇ ꯃꯍꯥꯛꯅ ꯒꯣꯜ ꯑꯅꯤ ꯁ꯭ꯀꯣꯔ ꯇꯧꯈꯤ ꯑꯃꯗꯤ ꯏꯇꯤꯍꯥꯁꯀꯤ ꯈ꯭ꯋꯥꯏꯗꯒꯤ ꯌꯥꯝꯅ ꯒꯣꯜ ꯁ꯭ꯀꯣꯔ ꯇꯧꯕ ꯄ꯭ꯂꯦꯌꯔ ꯑꯣꯏꯈꯤ꯫ ꯑꯗꯨꯒ ꯕ꯭ꯔꯥꯖꯤꯜꯒꯤ ꯐꯣꯔꯃꯔ ꯂꯤꯖꯦꯟꯗꯔꯤ ꯁ꯭ꯇ꯭ꯔꯥꯏꯀꯔ ꯔꯣꯅꯥꯜꯗꯣ ꯅꯖꯥꯔꯤꯑꯣ ꯂꯤꯁ ꯑꯁꯤꯗ ꯁꯦꯀꯦꯟ ꯄꯣꯖꯤꯁꯟꯗ ꯂꯩ꯫ ꯗ ꯐꯦꯅꯣꯃꯦꯅꯟꯒꯤ ꯃꯤꯡꯗ ꯈꯪꯅꯕ ꯔꯣꯅꯥꯜꯗꯣꯅ 1994ꯗꯒꯤ 2006ꯀꯤ ꯃꯔꯛꯇ ꯋꯥꯔꯜ ꯀꯞꯇ ꯃꯦꯆ 19 ꯁꯥꯟꯅꯈꯤ ꯑꯃꯗꯤ ꯒꯣꯜ 15 ꯁ꯭ꯀꯣꯔ ꯇꯧꯈꯤ꯫ 2002 ꯋꯥꯔꯜ ꯀꯞ ꯃꯍꯥꯛꯀꯤ ꯀꯦꯔꯤꯌꯔꯒꯤ ꯈ꯭ꯋꯥꯏꯗꯒꯤ ꯃꯦꯃꯣꯔꯦꯕꯜ ꯇꯨꯔꯅꯥꯃꯦꯟ ꯑꯣꯏꯈꯤ꯫ ꯃꯁꯤꯗ ꯃꯍꯥꯛꯅ ꯒꯣꯜ ꯅꯤꯄꯥꯟ ꯁ꯭ꯀꯣꯔ ꯇꯧꯈꯤ ꯑꯃꯗꯤ ꯕ꯭ꯔꯥꯖꯤꯜꯕꯨ ꯇꯥꯏꯇꯜ ꯂꯧꯕꯗ ꯃꯔꯨꯑꯣꯏꯕ ꯔꯣꯜ ꯂꯧꯈꯤ꯫ ꯃꯊꯪꯗ ꯋꯦꯁ ꯖꯔꯃꯅꯤꯒꯤ ꯒ꯭ꯔꯦꯇꯦꯁ ꯁ꯭ꯇ꯭ꯔꯥꯏꯀꯔ ꯒꯔꯗ ꯃꯨꯂꯔ ꯐꯤꯐꯥ ꯋꯥꯔꯜ ꯀꯞ ꯏꯇꯤꯍꯥꯁꯀꯤ ꯈ꯭ꯋꯥꯏꯗꯒꯤ ꯁꯛꯁꯦꯁ ꯒꯣꯜ ꯁ꯭ꯀꯣꯔꯔꯁꯤꯡꯒꯤ ꯃꯅꯨꯡꯗ ꯌꯥꯎꯔꯤ꯫ ꯃꯍꯥꯛꯅ ꯁꯨꯞꯅꯒꯤ ꯋꯥꯔꯜ ꯀꯞ ꯏꯗꯤꯁꯟ ꯑꯅꯤꯈꯛꯇꯗ ꯄꯥꯔꯇꯤꯁꯤꯄꯦꯠ ꯇꯧꯈꯤ, ꯑꯗꯨꯕꯨ ꯃꯍꯥꯛꯀꯤ ꯐꯖꯕ ꯐꯤꯅꯤꯁꯤꯡꯅ ꯑꯆꯧꯕ ꯏꯝꯄꯦꯛ ꯄꯤꯈꯤ꯫ ꯃꯨꯂꯔꯅ 1970 ꯋꯥꯔꯜ ꯀꯞꯇ ꯕꯦꯁ ꯄꯔꯐꯣꯔꯃꯦꯟꯁ ꯄꯤꯗꯨꯅ ꯒꯣꯜ 10 ꯁ꯭ꯀꯣꯔ ꯇꯧꯈꯤ, ꯑꯗꯨꯒ 1974 ꯋꯥꯔꯜ ꯀꯞꯇ ꯒꯣꯜ ꯃꯔꯤ ꯁ꯭ꯀꯣꯔ ꯇꯧꯈꯤ꯫ ꯄꯨꯟꯅ ꯃꯦꯆ 13ꯗ ꯒꯣꯜ 14 ꯁ꯭ꯀꯣꯔ ꯇꯧꯈꯤꯕ ꯃꯨꯂꯔ ꯁꯥꯡꯂꯕ ꯃꯇꯝ ꯐꯥꯎꯕ ꯋꯥꯔꯜꯗ ꯀꯞ ꯏꯇꯤꯍꯥꯁꯀꯤ ꯍꯥꯏꯌꯦꯁ ꯒꯣꯜ ꯁ꯭ꯀꯣꯔꯔ ꯑꯣꯏꯈꯤ꯫ 1974 ꯋꯥꯔꯜꯗ ꯀꯞ ꯐꯥꯏꯅꯦꯜꯗ ꯅꯤꯗꯔꯂꯦꯟꯒꯤ ꯃꯥꯌꯣꯛꯇ ꯃꯍꯥꯛꯀꯤ ꯋꯤꯅꯤꯡ ꯒꯣꯜꯅ ꯋꯦꯁ ꯖꯔꯃꯅꯤꯕꯨ ꯆꯦꯝꯄꯤꯌꯟ ꯑꯣꯏꯍꯟꯕꯗ ꯆꯥꯎꯅ ꯃꯥꯏ ꯄꯥꯛꯈꯤ꯫ ꯃꯁꯤꯒꯤ ꯃꯇꯥꯏꯗ ꯐ꯭ꯔꯥꯟꯁꯀꯤ ꯖꯁꯇꯟ ꯐꯣꯟꯇꯦꯟꯒꯤ ꯃꯤꯡ ꯋꯥꯔꯜꯗ ꯀꯞ ꯏꯇꯤꯍꯥꯁꯇ ꯌꯨꯅꯤꯛ ꯔꯦꯀꯣꯔꯗꯀꯤꯗꯃꯛ ꯈꯪꯅꯩ꯫ ꯃꯍꯥꯛꯅ 1958 ꯋꯥꯔꯜꯗ ꯀꯞꯇ ꯃꯊꯟꯇ ꯒꯣꯜ 13 ꯁ꯭ꯀꯣꯔ ꯇꯧꯈꯤ꯫ ꯃꯁꯤꯗ ꯁ꯭ꯄꯦꯁꯦꯜ ꯑꯣꯏꯔꯤꯕ ꯋꯥꯐꯝꯗꯤ ꯃꯍꯥꯛꯅ ꯁꯨꯞꯅꯒꯤ ꯃꯦꯆ ꯇꯔꯨꯛꯇ ꯑꯦꯆꯤꯞꯃꯦꯟ ꯑꯁꯤ ꯐꯪꯈꯤ꯫ ꯋꯥꯔꯜꯗ ꯀꯞ ꯏꯗꯤꯁꯟ ꯑꯃꯈꯛꯇꯗ ꯈ꯭ꯋꯥꯏꯗꯒꯤ ꯌꯥꯝꯅ ꯒꯣꯜ ꯁ꯭ꯀꯣꯔ ꯇꯧꯕꯒꯤ ꯃꯍꯥꯛꯀꯤ ꯔꯦꯀꯣꯔꯗ ꯑꯁꯤ ꯉꯁꯤꯁꯨ ꯂꯩꯔꯤ꯫ ꯑꯗꯨꯒ ꯑꯥꯔꯖꯦꯟꯇꯤꯅꯥꯒꯤ ꯀꯦꯞꯇꯦꯟ ꯂꯤꯑꯣꯅꯦꯜ ꯃꯦꯁꯤ ꯋꯥꯔꯜꯗ ꯀꯞ ꯏꯇꯤꯍꯥꯁꯇ ꯈ꯭ꯋꯥꯏꯗꯒꯤ ꯌꯥꯝꯅ ꯒꯣꯜ ꯁ꯭ꯀꯣꯔ ꯇꯧꯕ ꯄ꯭ꯂꯦꯌꯔꯁꯤꯡꯒꯤ ꯂꯤꯁꯇ ꯃꯔꯤꯁꯨꯕ ꯄꯣꯖꯤꯁꯟꯗ ꯂꯩꯔꯤ꯫ 2006ꯇꯒꯤ 2022ꯒꯤ ꯃꯔꯛꯇ ꯁꯥꯟꯅꯈꯤꯕ ꯋꯥꯔꯜꯗ ꯀꯞ ꯃꯦꯆꯁꯤꯡꯗ ꯃꯦꯁꯤꯅ ꯄꯨꯟꯅ ꯒꯣꯜ 13 ꯁ꯭ꯀꯣꯔ ꯇꯧꯈꯤ꯫ ꯀꯇꯔꯗ ꯄꯥꯡꯊꯣꯛꯈꯤꯕ 2022 ꯋꯥꯔꯜꯗ ꯀꯞ ꯃꯍꯥꯛꯀꯤꯗꯃꯛ ꯌꯥꯝꯅ ꯁ꯭ꯄꯦꯁꯦꯜ ꯑꯣꯏꯈꯤ꯫ ꯃꯁꯤꯗ ꯃꯍꯥꯛꯅ ꯒꯣꯜ ꯇꯔꯦꯠ ꯁ꯭ꯀꯣꯔ ꯇꯧꯈꯤ ꯑꯃꯗꯤ ꯑꯥꯔꯖꯦꯟꯇꯤꯅꯥꯕꯨ ꯆꯦꯝꯄꯤꯌꯟ ꯑꯣꯏꯍꯟꯕꯗ ꯃꯔꯨꯑꯣꯏꯕ ꯔꯣꯜ ꯂꯧꯈꯤ꯫ ꯆꯍꯤ ꯑꯁꯤꯗꯁꯨ ꯃꯍꯥꯛꯀꯤ ꯃꯤꯠꯌꯦꯡ ꯀ꯭ꯂꯣꯁꯀꯤ ꯔꯦꯀꯣꯔꯗ ꯕ꯭ꯔꯦꯛ ꯇꯧꯕꯗ ꯑꯣꯏꯒꯅꯤ꯫ ꯒꯣꯜ ꯃꯔꯤ ꯁ꯭ꯀꯣꯔ ꯇꯧꯕꯒ ꯃꯍꯥꯛ ꯔꯦꯀꯣꯔꯗ ꯑꯁꯤ ꯃꯍꯥꯛꯀꯤ ꯃꯤꯡꯗ ꯑꯣꯏꯒꯅꯤ ꯑꯃꯗꯤ ꯐꯤꯐꯥ ꯋꯥꯔꯜꯗ ꯀꯞꯀꯤ ꯕꯦꯁ ꯐꯨꯠꯕꯣꯂꯔ ꯑꯣꯏꯒꯅꯤ꯫ ꯑꯗꯨꯒ ꯑꯇꯣꯞꯄ ꯅꯥꯀꯜ ꯑꯃꯗꯅ ꯐ꯭ꯔꯥꯟꯁꯀꯤ ꯁ꯭ꯇꯥꯔ ꯄ꯭ꯂꯦꯌꯔ ꯀꯤꯂꯤꯌꯟ ꯑꯦꯝꯕꯥꯄꯦ ꯂꯤꯁ ꯑꯁꯤꯗ ꯃꯉꯥꯁꯨꯕ ꯄꯣꯖꯤꯁꯟꯗ ꯂꯩꯔꯤ꯫ ꯃꯍꯥꯛꯅ ꯍꯧꯖꯤꯛ ꯐꯥꯎꯕꯒꯤ ꯋꯥꯔꯜꯗ ꯀꯞꯇ ꯃꯦꯆ 14 ꯁꯥꯟꯅꯈ꯭ꯔꯦ ꯑꯃꯗꯤ ꯒꯣꯜ 12 ꯁ꯭ꯀꯣꯔ ꯇꯧꯈ꯭ꯔꯦ꯫ 2022 ꯋꯥꯔꯜꯗ ꯀꯞꯇ ꯃꯍꯥꯛꯀꯤ ꯄꯔꯐꯣꯔꯃꯦꯟꯁ ꯈ꯭ꯋꯥꯏꯗꯒꯤ ꯌꯥꯝꯅ ꯗꯤꯁꯀꯁ ꯇꯧꯅꯈꯤ꯫ ꯑꯦꯝꯕꯥꯄꯦꯅ ꯇꯨꯔꯅꯥꯃꯦꯟ ꯑꯗꯨꯗ ꯒꯣꯜ ꯅꯤꯄꯥꯟ ꯁ꯭ꯀꯣꯔ ꯇꯧꯈꯤ ꯑꯃꯗꯤ ꯒꯣꯜꯗꯟ ꯕꯨꯠ ꯃꯍꯥꯛꯀꯤ ꯃꯤꯡꯗ ꯂꯧꯈꯤ꯫ ꯃꯦꯁꯤ ꯑꯦꯝꯕꯥꯄꯦꯒ ꯇꯐ ꯀꯝꯄꯤꯇꯤꯁꯟꯒꯤ ꯑꯥꯁꯥ ꯇꯧꯅꯔꯤ꯫ ꯃꯍꯥꯛ ꯑꯆꯧꯕ ꯇꯨꯔꯅꯥꯃꯦꯟꯗ ꯒ꯭ꯔꯦꯠ ꯄꯔꯐꯣꯔꯃꯦꯟꯁꯀꯤꯗꯃꯛ ꯈꯪꯅꯩ꯫ ꯔꯦꯁ ꯑꯁꯤꯗ ꯕ꯭ꯔꯥꯖꯤꯜꯒꯤ ꯒ꯭ꯔꯦꯠ ꯐꯨꯠꯕꯣꯂꯔ ꯄꯦꯂꯦꯒꯤ ꯃꯤꯡ ꯋꯥꯔꯜꯗ ꯀꯞ ꯐꯨꯠꯕꯣꯜꯒꯤ ꯏꯇꯤꯍꯥꯁꯇ ꯁꯅꯥꯒꯤ ꯃꯌꯦꯛꯅ ꯏꯗꯨꯅ ꯂꯩꯔꯤ꯫ ꯄꯦꯂꯦꯅ ꯋꯥꯔꯜꯗ ꯀꯞ ꯃꯔꯤ, 1958, 1962, 1966 ꯑꯃꯗꯤ 1970 ꯁꯥꯟꯅꯈꯤ ꯑꯃꯗꯤ ꯃꯦꯆ 14ꯗ ꯄꯨꯟꯅ ꯒꯣꯜ 12 ꯁ꯭ꯀꯣꯔ ꯇꯧꯈꯤ꯫ 1958 ꯋꯥꯔꯜꯗ ꯀꯞꯇ ꯁꯨꯞꯅꯒꯤ ꯆꯍꯤ 17ꯇ ꯃꯍꯥꯛꯅ ꯒꯣꯜ ꯇꯔꯨꯛ ꯁ꯭ꯀꯣꯔ ꯇꯧꯗꯨꯅ ꯄ꯭ꯔꯤꯊꯤꯕꯤ ꯄꯨꯝꯕꯒꯤ ꯄꯨꯛꯅꯤꯡ ꯃꯍꯥꯛꯀꯤ ꯃꯥꯏꯀꯩꯗ ꯆꯤꯡꯁꯤꯟꯈꯤ꯫ 1962 ꯑꯃꯗꯤ 1966ꯇ ꯃꯍꯥꯛꯅ ꯒꯣꯜ ꯑꯃꯃꯝ ꯁ꯭ꯀꯣꯔ ꯇꯧꯈꯤ, ꯑꯗꯨꯒ 1970 ꯋꯥꯔꯜꯗ ꯀꯞꯇ ꯒꯣꯜ ꯃꯔꯤ ꯁ꯭ꯀꯣꯔ ꯇꯧꯗꯨꯅ ꯕ꯭ꯔꯥꯖꯤꯜꯕꯨ ꯑꯍꯨꯝꯁꯨꯕ ꯋꯥꯔꯜꯗ ꯀꯞꯀꯤ ꯇꯥꯏꯇꯜ ꯂꯧꯕꯗ ꯑꯆꯧꯕ ꯔꯣꯜ ꯂꯧꯈꯤ꯫ ꯄꯦꯂꯦ ꯉꯁꯤꯁꯨ ꯋꯥꯔꯜꯗ ꯀꯞ ꯑꯍꯨꯝ ꯃꯥꯏ ꯄꯥꯛꯄ ꯑꯃꯠꯇ ꯉꯥꯏꯔꯕ ꯄ꯭ꯂꯦꯌꯔ ꯑꯣꯏꯔꯤ꯫ ꯃꯁꯤꯅ ꯃꯍꯥꯛꯀꯤ ꯒ꯭ꯔꯦꯠꯅꯦꯁꯄꯨ ꯑꯃꯨꯛꯀ ꯍꯦꯟꯅ ꯁ꯭ꯄꯦꯁꯦꯜ ꯑꯣꯏꯍꯜꯂꯤ꯫ ꯑꯗꯨꯒ ꯄꯨꯝꯅꯃꯛꯁꯤꯒꯤ ꯃꯇꯥꯏꯗ ꯄꯣꯔꯇꯨꯒꯥꯜꯒꯤ ꯀꯦꯞꯇꯦꯟ ꯈ꯭ꯔꯤꯁꯇꯤꯌꯥꯅꯣ ꯔꯣꯅꯥꯜꯗꯣ ꯂꯤꯁ꯭ꯠ ꯑꯁꯤꯗ ꯌꯥꯝꯅ ꯃꯅꯤꯡꯗ ꯂꯩꯔꯤ꯫ ꯐꯤꯐꯥ ꯋꯥꯔꯜꯗ ꯀꯞꯇ ꯈ꯭ꯋꯥꯏꯗꯒꯤ ꯌꯥꯝꯅ ꯒꯣꯜ ꯁ꯭ꯀꯣꯔ ꯇꯧꯕ ꯄ꯭ꯂꯦꯌꯔꯒꯤ ꯂꯤꯁ꯭ꯠꯇ ꯃꯍꯥꯛ 26ꯁꯨꯕ ꯄꯣꯖꯤꯁꯟꯗ ꯂꯩꯔꯤ꯫ ꯃꯍꯥꯛꯅ ꯍꯧꯖꯤꯛ ꯐꯥꯎꯕꯗ ꯐꯤꯐꯥ ꯋꯥꯔꯜꯗ ꯀꯞꯀꯤ ꯑꯦꯗꯤꯁꯟ ꯃꯉꯥꯗ ꯃꯦꯆ 22ꯗ ꯄꯨꯟꯅ ꯒꯣꯜ ꯅꯤꯄꯥꯟ ꯁ꯭ꯀꯣꯔ ꯇꯧꯈ꯭ꯔꯦ꯫ ꯀ꯭ꯂꯣꯁꯀ ꯃꯥꯟꯅꯕ ꯔꯦꯀꯣꯔꯗꯀꯤꯗꯃꯛ ꯃꯍꯥꯛ ꯍꯧꯖꯤꯛ ꯒꯣꯜ ꯅꯤꯄꯥꯟ ꯑꯃꯒ ꯁ꯭ꯀꯣꯔ ꯇꯧꯕ ꯗꯔꯀꯥꯔ ꯑꯣꯏꯔꯤ꯫ ꯔꯣꯅꯥꯜꯗꯣꯒꯤ ꯋꯥꯔꯜꯗ ꯀꯞ ꯑꯁꯤ ꯑꯔꯣꯏꯕ ꯋꯥꯔꯜꯗ ꯀꯞ ꯑꯣꯏꯕ ꯌꯥꯏ ꯑꯃꯗꯤ ꯃꯍꯥꯛ ꯃꯍꯥꯛꯀꯤ ꯃꯤꯡꯗ ꯇꯥꯏꯇꯜ ꯂꯧꯅꯅꯕ ꯀꯟꯅ ꯍꯣꯠꯅꯒꯗꯧꯔꯤ꯫ ꯑꯁꯨꯝꯅ ꯍꯟꯗꯛꯀꯤ ꯋꯥꯔꯜꯗ ꯀꯞ ꯑꯁꯤꯗ ꯀꯔꯝꯕ ꯄ꯭ꯂꯦꯌꯔꯅ ꯒꯣꯜ ꯁ꯭ꯀꯣꯔꯒꯤ ꯔꯦꯀꯣꯔꯗ ꯕ꯭ꯔꯦꯛ ꯇꯧꯕ ꯉꯝꯒꯗ꯭ꯔꯥ ꯅꯠꯇ꯭ꯔꯒ ꯉꯝꯂꯣꯏꯗ꯭ꯔꯥ ꯍꯥꯏꯕ ꯌꯦꯡꯃꯤꯟꯅꯅꯕ ꯅꯨꯃꯤꯠ ꯈꯔꯅꯤꯗ ꯉꯥꯏꯔꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫